नुमित खरानिदी हौख्री पुमहेनबगी थमोई मनुंगदा लोना साकपा नुंगी ओइबा मरी अदुदी अदुमक मुथतपा ngamda लेख्री पामजबा लैरांग अमबु लेखोंग निंगथीना सोमजरगा इराई लाइना खंगु थक्ता मागी लेकोलदगी हुदुना पुखिबदुदा पुकनिंग वाखल थवाई हक्सांगदो लोइना पिक्सिलगा सोनथख्रबनी पामजबा खोइदाबा सिंगेल अदुना हुरानबना हुदुना पुरगा सख्रबदा पुमहेनबगी थमोइदा फाउरिबा इहुल खुदिंगमक्सिंगदो असाउबा हाइबदुदा लोइना ओनथखिबनी मरक्सिदा पुमहेनबगी लेकोलदा ngausabi mayol sana कौबी लेरांग अमना तत्तना हाइररबनी पुमहेनबा मंगोंदा मदुदी मागी थमोइ लेकोलदा सातलम्बी लेरांग अदुदी मागी महुत सिल्लगा मागा लैसक लैसु खेनरबसु माबु मांख्रिबा सिंगेल अदुमकनी खन्ना लेखोंग सोमबियु माबुसु हवनबियु मागी मफम पियु हाइना तत्तना निंगाइ तौरबनी अदुबु तौजरुरीबा निंगाइ अदु अरेंबा ताबीद्रबा निंगाइ तादुना अदुमक लैख्रबनी mayol sana mana haizaba wa maset amada phauba pumhenba mana magi nakongsida happy khijabani matawsida singel saklo lawribi mayol sana madi thamoido laiman oiduna ta asum lelaga wakhal ninda tawtuna lakjarabani matam singado ayuktuni pumhenba mobile da thabaki karigi wari khara saraga leirei kaga somai gaisibu kamai tawrige phone dudagi sukhum lei nupagi khonjelda थबकी वादी लोइना निंगथीना फजन वाक तौरी पुमहेनबा अदुम फगना उरी हाइबा तारे ओ याम फरे दुदी कका अदो नंगबो सोमना कंदगा इहाय हाइदोरक्ट्रे कैदौरे अदोंगी दुदा मरोइबा थबकसिंग लैबगिरो पुमहेनबना नतिदा कका लंबी लमदांगसु खरा जादबा खेनबसिदा फटेक्ता हाइदोरकपदो मपा सानागिदा तौबने ओ ऐदी सोमना सुक्ला कलाक्तबसिदा भाव अमा तौरुरे नते कका दुगिनी कका होय मयाम लैरी खंबगी ऐसु नसाना खसिक लाइथोकना हाइबदी वखल ग्यागना लेजबनी फोनदुदा नोक्लई नुपादो अदुगा अदुगी बुदी थबक तौमिनबा बिजनेस तौबा हाइसि थमोय सेंगनबा पुक्सेल खोइनदबा असुंबा तौमिनबना ख्वाइदगी तंगाइ फदबनी थबक तौमिनरिबदुगी मरक्ता पुक्सेल सेंगलक्ट्रबदी थबकतो साउखटपगी महुत हेना पुथाबा हेना लाक्लदबनी पुमहेनबना होय कका नाइबी ताकपिरी मयामतो लोइना सुबी असेंगमनी असिगुंबा ककागे फबा तमजनिंगाइ ओइबा मगुल सि लेबना नसाना ककाबुसु याम थाजबा थमजबनी अदुगी बुदी मिकुपतुदा पुमहेनबना वरी सानरिबा मियोइदो अतै कनानते मखोइगी गारीगी कंपनीदा थबा इंखांग पुंबा यंगसिनबा हेड ओइना थंबा मियोइ अदुगनी हंदक मरक्सी पुमहेनबा अदोमलोमगी कंपनीदुदा चथोक्लगा यंगसिन खोसिन तौबसी खरा वाटलबनी मरम अदुननी मिकुखरगी मांगदा नुपादुना हाइरखिबा वाफमदो नुपादुना मुक मखा सबथरदुना हाइरई अदो नंगबु ngasi nongmani ni sida somna kalomda khara haidorudana nang warisu khara saning bulai maroina hoi kaka soidana haidorakna bonage ado wari hari se kari gi matang oidino company gi da sumoidoira hoi ga doini oh adudi hausi khara samlamna haibironi kaka ise sumdau bani handak nongna thorakpa gari model do somda miniam di ma leinare ne haibidi kaka वाइबगी रेंटल याहनबिरो हाइदना लाक्लिबसी फनदि याम तुपा पाखंग ना सिंगसिना खित हेली लाक्लिबा पुमहेनबा तुमिन मिकुप अमनि लेख्रे अदुगा मदुगी मतुंगदा होय कका अथुबदा मदुगी सर्विस तुसो अवेलेबल ओइनबा तौरसे अनौबा थोरकपदा ngairiba मॉडल ओइबनिना खरसो नुंगाइतब अदगी रेंटल चार्जसो सावरक्तबा यारoi अदुना सावरगदि मुक सावमले हाइदना मुक मरोलोलक्कदौरिनी अदुना कका एखोई कुपना वाखनबा मसंगलिसिदि अदुने मसिगिनी कका ना हारिबदो नंग लाओ हाइदना होय कका हाये हंगसिसिदा लाक्नबा तौरगे नुपा अदुना अदो नंग कका दे नंगी लुहोंबसु यावबा ngamहौद्रे अदुना इमौ मसकसु खंग्द्रेने पुमहेनबा लुहोंग खोंदोंबगी वरी तौरकपदुदा तुमिन लेखी नुपा अदुदि अदुमक मखा तारदुना अदुना यारदि नंगना लाक्पदा इमौदुसु खरा पुबिरो अखोइगसु सखंग मैखंग नहुननब पुमहेनबा हंदक मुक्ति तबलबना होय कका हेक पुरक हाइदुने दुगिदि फरे दुदि नंग कका मुक थमलगे को सोइरन
ꯑꯊꯨꯕꯗ ꯁꯣꯝꯗ ꯂꯥꯛꯅꯕ ꯍꯥꯏꯗꯣꯔꯛꯅꯕ ꯇꯧꯔꯛꯀꯣ ꯄꯨꯝꯍꯦꯟꯕ ꯍꯣꯏ ꯀꯀꯥ ꯋꯥꯗꯣ ꯍꯥꯏꯅꯔ ꯃꯇꯨꯡ ꯀꯣꯜꯗꯨ ꯊꯝꯅꯔꯛꯂꯦ ꯐꯣꯟꯗꯨ ꯊꯝꯅꯔꯕꯗ ꯄꯨꯝꯍꯦꯟꯕꯗꯣ ꯁꯣꯔ ꯑꯃ ꯁꯥꯒꯂꯞ ꯍꯣꯟꯗꯣꯛꯈ꯭ꯔꯦ ꯑꯗꯨꯒ ꯃꯣꯂꯤ ꯃꯣꯂꯤ ꯁꯣꯜꯂꯤ ꯂꯩꯔꯤꯕ ꯃꯤꯄꯨꯝ ꯈꯨꯗꯤꯡꯃꯛꯅ ꯅꯪꯁꯦ ꯇꯧꯉꯝꯃꯤ ꯅꯪꯁꯦ ꯑꯩꯒꯤꯅꯤ ꯑꯩꯒꯤ ꯂꯣꯏꯅꯕꯤꯅꯤ ꯍꯥꯏꯅ ꯁꯛꯅꯈ꯭ꯔꯦ ꯁꯣꯟꯅꯈ꯭ꯔꯦ ꯅꯪꯅ ꯑꯩꯒꯤ ꯊꯃꯣꯏꯁꯤꯗ ꯅꯪꯒꯤ ꯑꯣꯏꯕ ꯃꯐꯝ ꯑꯃ ꯑꯁꯨꯝ ꯑꯁꯨꯝ ꯀꯟꯁꯤꯜꯂꯛꯂꯤ ꯑꯗꯨꯕꯨ ꯅꯪꯒꯤ ꯃꯐꯝ ꯑꯃꯠꯇꯗꯤ ꯑꯩꯒꯤ ꯊꯃꯣꯏꯁꯤꯗ ꯂꯩꯇꯦ ꯌꯥꯎꯗꯦ ꯅꯪꯅ ꯃꯄꯥꯟ ꯊꯣꯡꯒꯤ ꯈꯛ ꯃꯤꯌꯥꯝ ꯃꯃꯥꯡꯗ ꯅꯪꯅ ꯑꯩꯉꯣꯟꯗ ꯑꯩꯒꯤ ꯃꯐꯝꯗ ꯁꯔꯨꯛ ꯇꯥꯜꯂꯛꯄꯅꯤ ꯅꯪꯒꯤ ꯃꯐꯝ ꯑꯃ ꯀꯟꯅꯕ ꯑꯗꯨꯕꯨ ꯅꯪꯅ ꯇꯥꯟꯁꯤꯜꯂꯛꯂꯤꯕ ꯊꯃꯣꯏꯒꯤ ꯖꯒꯥꯁꯤꯡꯁꯤꯗ ꯑꯁꯨꯝ ꯃꯁꯤꯗꯒꯤ ꯑꯩꯒꯤ ꯊꯃꯣꯏ ꯊꯨꯡꯅ ꯅꯪꯅ ꯅꯪꯒꯤ ꯅꯃꯥ ꯄꯥꯟꯈꯤꯗ꯭ꯔꯥ ꯍꯥꯏꯅꯁꯨ ꯑꯩ ꯑꯃꯨꯛ ꯈꯜꯂꯛꯂꯤ ꯄꯨꯝꯍꯦꯟ ꯃꯃꯥꯒꯤ ꯋꯥꯈꯜꯗꯣ ꯑꯃꯨꯛꯁꯨ ꯃꯤꯄꯥꯏꯕ ꯄꯣꯛꯂꯛꯂꯤ ꯃꯌꯣꯜ ꯁꯅꯥꯅ ꯃꯥꯕꯨ ꯂꯥꯏꯅ ꯈꯨꯗꯨꯝ ꯆꯟꯁꯤꯟꯈꯤꯒꯗ꯭ꯔꯥ ꯍꯥꯏꯅ ꯋꯥꯈꯜꯗꯨꯗ ꯅꯤꯡꯍꯟꯅꯕ ꯄꯣꯛꯂꯤ ꯁꯣꯝ ꯅꯥꯀꯜ ꯑꯃꯗꯅ ꯃꯅꯤ ꯃꯃꯧꯗꯣ ꯋꯥꯔꯤ ꯋꯥꯇꯥꯏ ꯇꯧꯗꯨꯅ ꯋꯥꯔꯤ ꯀꯌꯥ ꯁꯥꯟꯅ ꯆꯥꯛ ꯏꯟꯁꯥꯡꯗꯣ ꯊꯣꯡ ꯊꯥꯛ ꯇꯧꯃꯤꯟꯅꯔꯤ ꯏꯟꯗꯨ ꯃꯥꯅꯗꯤ ꯃꯌꯣꯜ ꯁꯅꯥꯕꯨ ꯆꯞ ꯆꯥꯅ ꯅꯨꯡꯁꯤꯕ ꯉꯝꯈ꯭ꯔꯦ ꯃꯃꯧ ꯑꯃꯗ ꯎꯠꯀꯗꯕ ꯃꯤꯅꯨꯡꯁꯤ ꯑꯗꯣ ꯑꯗꯨꯃꯛ ꯎꯠꯂꯤ ꯃꯌꯣꯜ ꯁꯅꯥ ꯃꯥꯁꯨ ꯏꯟꯗꯨ ꯑꯃꯗꯤ ꯑꯕꯤꯔꯥꯝ ꯑꯍꯜ ꯑꯅꯤꯁꯤꯕꯨ ꯌꯥꯝ ꯂꯨꯝꯅ ꯈꯜꯂꯒ ꯆꯠꯆꯔꯤꯕꯅꯤ ꯏꯟꯗꯨꯅ ꯎꯇꯤ ꯊꯣꯡꯕꯗꯤꯅꯦ ꯏꯃꯥꯒꯤ ꯑꯣꯏꯅꯗꯤ ꯊꯥꯎ ꯌꯩꯔꯒ ꯊꯣꯡꯕꯗꯣ ꯑꯗꯨꯅ ꯍꯦꯟꯅ ꯍꯥꯎꯏ ꯍꯣꯔꯦꯟ ꯊꯥꯎ ꯌꯩꯍꯧꯀꯣ ꯏꯃꯧ ꯏꯕꯦꯝꯃ ꯃꯌꯣꯜ ꯁꯅꯥꯁꯨ ꯈꯨꯝꯂꯛꯏ ꯑꯗꯨꯝ ꯍꯣꯏ ꯏꯃꯥ ꯅꯃꯧ ꯇꯧꯖꯒꯦ ꯏꯃꯥꯅ ꯄꯥꯝꯖꯕ ꯃꯑꯣꯡ ꯑꯗꯨꯃ ꯍꯣꯏ ꯇꯧꯔꯣ ꯁꯪꯒꯣꯝꯁꯨ ꯂꯩꯕꯅꯤ ꯃꯗꯨꯁꯨ ꯍꯥꯞꯆꯤꯟꯁꯤꯀꯣ ꯍꯦꯟꯅ ꯊꯨꯝꯅ ꯑꯣꯏꯅꯝꯂꯒ ꯃꯍꯥꯎ ꯑꯃ ꯊꯣꯛꯄꯅꯦ ꯎꯇꯤꯗ ꯁꯪꯒꯣꯝ ꯍꯥꯞꯄꯁꯦ ꯍꯣꯏ ꯏꯃꯥ ꯍꯥꯞꯆꯒꯦ ꯇꯧꯔꯣ ꯏꯃꯥ ꯉꯥꯁꯤꯡꯁꯦ ꯇꯥꯎꯊꯣꯛꯄꯤꯔꯛꯂꯒꯦ ꯅꯪ ꯎꯇꯤꯗꯣ ꯍꯣꯠꯅꯖꯔꯣ ꯃꯌꯣꯜ ꯁꯅꯥ ꯎꯇꯤ ꯊꯣꯡꯂꯤꯕꯗꯨꯗ ꯃꯥꯏ ꯑꯣꯟꯁꯤꯟꯗꯨꯅ ꯂꯩꯈ꯭ꯔꯦ ꯏꯟꯗꯨ ꯃꯥꯁꯨ ꯉꯥ ꯑꯀꯛꯄꯁꯤꯡꯗꯣ ꯊꯨꯝ ꯃꯆꯨ ꯍꯥꯞꯇꯨꯅ ꯍꯥꯏꯔꯞ ꯇꯥꯎꯊꯣꯛꯂꯤ ꯇꯥꯟꯖꯥꯗꯨꯗ ꯑꯕꯤꯔꯥꯝꯗꯨ ꯆꯪꯂꯛꯇꯨꯅ ꯑꯩ ꯆꯥꯒ ꯂꯩꯔꯤꯕ꯭ꯔꯥ ꯑꯩꯒꯤ ꯃꯌꯣꯜ ꯁꯅꯥꯅ ꯂꯩꯔꯤꯌꯦ ꯄꯥꯕꯨꯡꯒꯤ ꯆꯥ ꯈꯥꯛꯂꯒ ꯊꯝꯂꯤ ꯀꯗꯥꯏ ꯍꯩꯔꯛꯎ ꯃꯌꯣꯜ ꯁꯅꯥ ꯇꯧꯔꯝꯕ ꯊꯕꯛꯇꯨ ꯂꯦꯞꯂꯒ ꯃꯀꯨ ꯑꯣꯏꯔꯤꯕ ꯑꯕꯤꯔꯥꯝꯒꯤ ꯆꯥ ꯍꯩꯅꯕ ꯍꯣꯠꯅꯈꯤ ꯏꯟꯗꯨꯅ ꯃꯄꯨꯔꯣꯏꯕꯗ ꯌꯦꯡꯂꯒ ꯀꯩꯅꯣ ꯐꯔꯛꯁꯤꯗ ꯆꯥ ꯑꯃꯨꯛ ꯊꯛꯆꯤꯟꯕꯤꯗꯧꯔꯤꯕꯗꯨꯕꯣ ꯅꯤꯡꯊꯤꯅ ꯆꯥꯛ ꯏꯟꯁꯥꯡꯁꯤ ꯑꯣꯏꯅ ꯆꯥꯕꯤꯕ ꯌꯥꯗ꯭ꯔꯣ ꯂꯣꯏꯁꯨ ꯂꯣꯏꯔꯛꯀꯗꯧꯔꯦ ꯑꯕꯤꯔꯥꯝꯅ ꯅꯃꯥ ꯑꯩ ꯉꯁꯤꯒꯤ ꯆꯥ ꯊꯛꯇ꯭ꯔꯤꯅꯦ ꯑꯗꯨꯒꯤꯅꯤꯅꯦ ꯅꯪꯕꯣ ꯍꯣ ꯑꯗꯨꯕꯨ ꯍꯥꯏꯕ ꯃꯗꯨꯃꯨꯛ ꯊꯛꯆꯤꯟꯕꯤꯔꯕꯗꯤ ꯆꯥꯛꯂꯣꯝꯗꯗꯤ ꯆꯥꯕ ꯌꯥꯔꯛꯂꯔꯣꯏ ꯍꯥꯏꯖꯕꯅꯤ ꯌꯥꯅꯤ ꯑꯗꯨꯒꯤꯗꯤ ꯃꯌꯣꯜ ꯁꯅꯥ ꯇꯞꯂꯤ ꯂꯥꯛꯂꯒ ꯃꯀꯨ ꯏꯕꯨꯡꯉꯣꯗ ꯆꯥꯗꯨ ꯄꯤꯔꯛꯇꯨꯅ ꯁꯤ ꯄꯥꯕꯨꯡ ꯑꯕꯤꯔꯥꯝ ꯆꯥ ꯀꯞꯇꯨ ꯂꯧꯔꯗꯨꯅ ꯊꯛꯄ ꯍꯧꯏ ꯑꯗꯨꯒ ꯀꯔꯤ ꯃꯊꯦꯜꯕꯨ ꯊꯣꯡꯂꯕꯒꯦꯅꯦ ꯉꯁꯤꯒꯤ ꯏꯟꯗꯨꯅ ꯃꯣꯂꯤ ꯃꯊꯦꯜꯒꯤꯕꯨꯗꯤ 3 ꯇꯧꯔꯦ ꯎꯇꯤ ꯆꯥꯗꯕ ꯀꯨꯏꯔꯦꯗꯅ ꯎꯇꯤ ꯑꯁꯪꯕ ꯑꯃ ꯇꯧꯔꯦ ꯑꯗꯒꯤ ꯏꯔꯣꯟꯕ ꯑꯃꯒ ꯑꯗꯨꯒ ꯉꯔꯥꯡ ꯂꯩꯔꯛꯄ ꯉꯥꯁꯤꯡꯗꯣ ꯇꯥꯎꯊꯣꯛꯂꯒ ꯆꯥꯔꯁꯦꯅ ꯇꯥꯎꯊꯣꯛꯂꯦ ꯑꯣ ꯐꯔꯦ ꯑꯗꯨ ꯑꯣꯏꯔꯕꯗꯤ ꯌꯥꯔꯦ ꯆꯞ ꯆꯥꯔꯦ ꯑꯩꯁꯨ ꯎꯇꯤ ꯆꯥꯅꯤꯡ ꯂꯩꯔꯝꯕꯅꯤ ꯉꯁꯤꯁꯨ ꯊꯕꯛ ꯉꯟꯅ ꯍꯥꯏꯗꯣꯛꯄꯤꯒꯗꯧꯕ ꯂꯩꯕ꯭ꯔꯣ ꯃꯈꯣꯏ ꯃꯄꯥꯕꯣ ꯂꯩꯇꯦ ꯉꯁꯤꯗꯤ ꯏꯚꯤꯅꯤꯡꯗꯨ ꯃꯟꯇ꯭ꯔꯤ ꯈꯔꯒ ꯃꯤꯇꯤꯡ ꯑꯃꯇꯪ ꯂꯩ ꯑꯗꯨꯅ ꯂꯣꯏꯔꯦ ꯑꯣ ꯐꯔꯦ ꯅꯅꯤ ꯅꯃꯧ ꯇꯥꯟꯅꯗꯅ ꯊꯣꯡ ꯊꯥꯛ ꯇꯧꯃꯤꯟꯅꯖꯔꯣ 이모 이베마 우띠도 마라이 문나 통 하원시고 마요스나 녹패 떠오라가 허이 바보 나몽 통자기 떠오르 와도 하이람도는 삿크레 토크레 가두다기 아비람도 마푸로이브나 토크라마동 녹미 떠오르두나 인두나 마마우도 온실락라가 낭 바봉디냐 우띠에 성부 통부도 밤자버니 얌나 아두나네 하이람리브도 타이나 아기에다기 하우나냐 우띠에 성부 통부세 얌 타와이다나 사자락버니 마요스나 녹패 떠오르두나 호이마 나모수 닝티나 통사기 떠오르 이마 이몽다 아무때 쌍루키기고 나시 이마 토락라가 아둠 따오 토락라게 마수 tumꯇꯣꯠꯄꯒꯤ ꯉꯥꯏꯍꯥꯛ ꯂꯩꯖꯔꯁꯠ ꯍꯣꯏꯃ ꯏꯟꯗꯨꯗꯨ ꯃꯈꯨꯠ ꯍꯥꯝꯗꯣꯛꯈ꯭ꯔꯦ ꯑꯗꯨꯒ ꯄ꯭ꯂꯦꯠ ꯑꯃꯗ ꯉꯥ ꯍꯥꯞꯂꯤꯕꯗꯨꯕꯨ ꯈꯨꯝꯖꯤꯜꯂꯒ ꯆꯥꯛꯈꯨꯝꯗꯒꯤ ꯊꯣꯛꯈ꯭ꯔꯦ ꯏꯟꯗꯨ ꯃꯁꯥꯒꯤ ꯀꯥꯅ ꯂꯩꯔꯤꯕꯗꯣꯝꯗ ꯆꯪꯂꯛꯏ ꯏꯟꯗꯨꯅ ꯆꯪꯂꯛꯄꯗ ꯄꯨꯝꯍꯦꯟꯕꯗꯨ ꯃꯐꯤ ꯃꯔꯣꯜ ꯍꯣꯡꯂꯒ ꯂꯣꯏꯁꯤꯟꯕ ꯂꯣꯏꯔꯗꯨꯅ ꯈꯨꯗꯥꯡꯒꯤ ꯘꯔꯤꯗꯨ ꯁꯤꯖꯤꯜꯂꯒ ꯁꯦꯝꯗꯨꯅ ꯂꯩꯔꯝꯃꯤ ꯃꯗꯨ ꯎꯕꯗ ꯏꯟꯗꯨꯅ ꯇꯞꯂꯤ ꯀꯗꯥꯏꯗ ꯆꯠꯅꯕꯒꯤꯅꯣ ꯅꯪꯅ ꯅꯐꯤ ꯍꯣꯡꯂꯤꯕꯁꯦ ꯏꯃꯥꯒꯤ ꯄꯨꯝꯍꯦꯟꯕ ꯄꯨꯝꯍꯦꯟꯕꯁꯨ ꯇꯞꯂꯤ ꯀꯝꯄꯦꯅꯤꯒꯤ ꯃꯤꯇꯤꯡ ꯑꯃ ꯀꯧꯔꯛꯄ ꯑꯗꯨꯒꯤꯅꯤ ꯑꯣ
Indu tumin mikup amani leire matungda sat amu. Nangi meeting si pung kaya dagi haugadau meeting no. Pumhenba mamai be made yenglai aduga muk onthokraga mit yengdo. Ima karigino adu hangbiri babo. Imana isagi thabakta panabagi haksi leitrabro. Mama ama oina nangbu isa ama oina nangi thabai khang pumbagi matangsi aina khangpham yengsinpham thoi. Madugini aina hanglakli Pumhen bahandak mukti tapli. Pung tara makai sida gi haugadabani. Indu nasat hauzik sina pung kaya taraba. Ima yengo nasagi siribu khudangi gari duda pung kaya tarage haibado. Pumhen ba tapli. Nipan tapda ngai. Aduga karigino pung tara makaida haugadauba taugadauba meeting adugidamak nangna hausidagi oina na pinarol setlaga yumsidagi thoknab hotnaribase. Masina karigino imagi pumhenba. Pumhenbado mamai be me indugi wahang aduda pakhum piba haitre tumin mamai do non tharap tawraga oina leire. Indu khongpham khajik amuk naksilaklaga. Nangna handak tawriba mayamsi karino. Ima Nangna haujiktagi sakki hotnaribasigi maramsi karigino. Nangna yumgi sa ising ningthina sarak thaknakribasi kayam kuire. Ha, kayam kuirage. Ngasi nangna nganta sakki hotnaribasisu yumsigi imungsigi sak. Imau mayo sanagi makhutna thong thak to mathelu koisingdu saroi haina khanbagi ningbagi natro. Pumhen makhumpham khangdre sengna mamai be magi wahang mayam duda. Imagi pumhen ba. Nangna tawriba mayam nangna holiba sorgi kanglon Thang khong thang madu singdo ima loina khangi ima gyan taba ngamini laina ima chak tudi ai saning debagi charroi gi tawbani aduga aina nganna thoklakli basisu atopa mi unagadauba leiba adugini induna sat marau leina masadi yenglaklaka nangi oidaba wahai mayam singdo imana aina khanglaroi sira nangi sipum henba aina khanglaroi siro ima Yum mama pan bahai basi lubani nangna tawriba mayam sidi soy yamna soy nangi maungsi nasana semdokna bu hono nangna lakliba imau asda yengliba mit yeng utliba na taw singdo thadu madu singdo thuna thadu Pumhen bahandak mukti khonjal wanglapna ima aina ngasi nasana sum tarukpa honglakpagi maramse kaigino khabijiba manani Imana namauni haina khanjariba haijariba mithin gai nupi sina ohelakpa eigi masak ngaktani imagi pumhenba ima taningte madu singdo haukhre loikhre haujikti nupi masa asiga nanga luhongduna launa leinare maramduna haukhiba hanagi waram wari pumba loina khudimak singdo kauthokpagi matam oire aduna nang kauthok aduga nang imau siga nungsi sanana leinaba laiminanaba taw hotna ima Aina mabu mayol sanabu nungsiba haibadudi oithoktabani aina mabu tarai hektamak nungsibadi sukngam ngamloi Indu khonjal wanglam adudi nangna nungsiribasi kanano ha nangna nungsiribasi madugi nupi masa nangna yumsida imungsida purakhibi nupidura ha madugi nupi masa duro Pumhen matumi leiki Indu na makha taraduna nangna nungsiriba nupi dugi manungda kari aronba palake Nangna nungsiriba nupidugi manungda nungda kari aronba paulay khangdana nungsiriba nangsi ngaktaba ngamdi magi bungo Pumhenba mamai be magi wahai duda mamai be mati yenglai Imana sumadugi nupi masado nungsi yam nungsiki nangna yumsida purakpa numitto maduda aina kayada harauzaki ba isaga khangnaba nupini aigi mawoigadawbini haidana yamna nungsiba pokibani adubu manungda Nungda saklona ni naibini mani adugi sumathakta nang amadi mahak nakhoi anigi laibakta tamlamdabani panthung yau haina tamlamdabani masi nangna karigi khangdabano Mamai be magi wahai mayam tuna pumhen bagi makok tu ngauri haire gyan tadana karino kainoima usigi nungda lona satba lunchat haibadi kainoima mayak singna haibiyo Indu marau leina Nanga khangnaba nupini nungsinabini madu isana khangpham thokpani nasana khangnabu hotnazaw madu imana nangonda takadawba nate imagi pumhenba nangna haukhiba singdo
ꯁꯨꯝ ꯅꯤꯡꯁꯤꯡꯂꯒ ꯂꯩꯗꯨꯅ ꯅꯤꯡꯍꯟꯅꯔꯒ ꯅꯁꯥꯅ ꯅꯁꯥꯕꯨ ꯃꯊꯣꯡ ꯈꯪꯅ ꯑꯁꯥꯎꯕ ꯄꯣꯛꯍꯜꯂꯒ ꯅꯤꯡꯉꯝꯗꯅ ꯂꯩꯕꯒꯤ ꯃꯍꯨꯠ ꯅꯪ ꯋꯥꯈꯜ ꯇꯥꯔꯣ, ꯏꯁꯥ ꯋꯥꯈꯜ ꯇꯥꯔꯣ. ꯅꯪꯒꯤ ꯅꯅꯥꯛꯇ ꯅꯪꯒꯤꯗꯃꯛ ꯂꯥꯛꯆꯔꯤ ꯅꯨꯄꯤ ꯃꯆꯥꯁꯦ. ꯂꯧꯁꯤꯟꯕꯤꯌꯨ, ꯃꯥꯕꯨ ꯅꯨꯡꯁꯤꯕꯤꯌꯨ. ꯀꯔꯤꯒꯤꯅꯣ ꯅꯈꯣꯏꯅꯤ ꯆꯦꯜꯂꯛꯃꯤꯟꯅꯔꯒ ꯅꯪꯅ ꯑꯁꯨꯛ ꯃꯥꯕꯨ ꯑꯁꯨꯝꯅ ꯇꯥꯊꯤ ꯇꯑꯣꯏꯅ ꯊꯝꯂꯤꯕ? ꯀꯔꯤꯒꯤ ꯇꯝꯊꯤꯕ ꯃꯤꯠꯌꯦꯡꯅ ꯌꯦꯡꯂꯤꯕ? ꯇꯧꯒꯅꯨ, ꯃꯗꯨ ꯇꯧꯒꯅꯨ. ꯏꯃꯧꯁꯦ ꯅꯨꯄꯤꯅꯤ. ꯏꯃꯧꯅ ꯂꯥꯡꯂꯤꯕ ꯃꯩꯁꯥꯁꯦ ꯅꯃꯥ ꯑꯩꯁꯨ ꯈꯪꯏ, ꯎꯏ. ꯃꯗꯨꯅ ꯅꯪꯅ ꯈꯜꯂꯤꯕ, ꯅꯪꯅ ꯇꯧꯔꯤꯕ ꯃꯗꯨꯁꯤꯡꯗꯣ ꯂꯦꯞꯄꯨ. ꯊꯥꯡꯂꯤꯕ ꯈꯣꯡꯊꯥꯡ ꯑꯗꯣ ꯍꯟꯗꯣꯛ. ꯌꯥꯝ ꯊꯨꯅ ꯍꯟꯗꯣꯛꯅꯕ ꯇꯧ, ꯏꯃꯥꯒꯤ ꯄꯨꯝꯍꯦꯟꯕ. ꯄꯨꯝꯍꯦꯟꯕ ꯃꯀꯣꯛꯇꯨ ꯄꯥꯏꯔꯒ ꯇꯨꯃꯤꯟ ꯉꯥꯏꯍꯥꯛ ꯂꯩꯈ꯭ꯔꯦ. ꯑꯗꯨꯒ ꯏꯃꯥ, ꯑꯩꯅ ꯃꯌꯣꯜ ꯁꯅꯥꯕꯨ ꯆꯦꯟꯈꯤꯕ ꯂꯩꯇꯦ, ꯅꯆꯥ ꯈꯪꯗꯦ. ꯌꯥꯔꯦ, ꯃꯗꯨꯒꯤ ꯋꯥꯗꯣ ꯏꯅꯧ ꯅꯧꯅ ꯑꯃꯨꯛ ꯄꯣꯞꯊꯣꯔꯛꯂꯅꯨ. ꯍꯧꯖꯤꯛꯇꯤ ꯃꯥ ꯅꯪꯒꯤ ꯅꯨꯄꯤ ꯑꯣꯏꯔꯦ. ꯑꯗꯨꯅ ꯅꯪꯒꯤ ꯊꯧꯗꯥꯡ ꯌꯥꯝ ꯆꯥꯎꯅ ꯃꯉꯣꯟꯗ ꯂꯩ. ꯑꯗꯨꯅ ꯅꯪꯉꯣꯟꯗ ꯃꯥꯒꯤ ꯍꯛ ꯄꯤꯒꯗꯧꯕꯅꯤ. ꯏꯃꯥ, ꯑꯩꯅ ꯍꯥꯏꯔꯤꯕ ꯋꯥ ꯃꯌꯥꯝꯁꯦ ꯁꯤꯕꯨ ꯊꯧꯑꯣꯏꯗꯅ ꯑꯃꯠꯇ ꯇꯧꯔꯛꯄ ꯌꯥꯔꯣꯏ. ꯅꯪ ꯀꯥ ꯍꯦꯜꯂꯕꯅꯤ. ꯄꯨꯝꯍꯦꯟꯕ ꯇꯨꯃꯤꯟ ꯂꯩꯈ꯭ꯔꯦ ꯏꯟꯗꯨꯅ ꯋꯥꯈꯜ ꯈꯟꯊꯧ ꯏꯪꯅ. ꯑꯗꯨꯒ ꯅꯪꯒꯤ ꯋꯥꯈꯜ ꯑꯗꯨꯗꯒꯤ ꯀꯥꯟꯅꯗ꯭ꯔꯕ ꯅꯨꯄꯤ ꯃꯆꯥꯗꯨꯕꯨꯁꯨ ꯂꯥꯞꯍꯟꯈꯣ. ꯃꯥꯒꯤ ꯗꯔꯀꯥꯔ ꯀꯩꯁꯨ ꯑꯣꯏꯗꯦ. ꯅꯪꯒꯤ ꯄꯨꯟꯁꯤꯗ ꯍꯧꯖꯤꯛꯇꯤ ꯅꯪꯅ ꯍꯧꯖꯤꯛ ꯈꯪꯒꯗꯧꯕꯁꯤ ꯅꯪꯒꯤ ꯅꯅꯥꯛꯇ ꯂꯩꯔꯤꯕꯤ ꯃꯌꯣꯜ ꯁꯅꯥꯒꯤꯗꯃꯛ ꯈꯟꯒꯗꯧꯕꯅꯤ. ꯃꯁꯤ ꯈꯪꯉꯨ. ꯒ꯭ꯌꯥꯟ ꯇꯥꯎ ꯏꯃꯥꯒꯤ ꯄꯨꯝꯍꯦꯟꯕ. ꯄꯨꯝꯍꯦꯟꯕ ꯇꯞꯅ ꯊꯥꯔꯤꯕ ꯁꯣꯐꯥꯗꯨꯗ ꯐꯝꯊꯔꯛꯂꯦ. ꯏꯟꯗꯨ ꯃꯁꯥꯒꯤ ꯃꯇꯧꯗꯨ ꯌꯦꯡꯂ ꯃꯇꯨꯡ ꯈꯣꯡꯊꯥꯡꯗꯨ ꯃꯃꯩ ꯂꯩꯗꯨꯅ ꯊꯥꯡꯂꯒ ꯆꯠꯄ ꯍꯧꯅ ꯍꯥꯏꯔꯛꯏ. ꯌꯨꯝꯁꯤꯗꯒꯤ ꯉꯁꯤꯒꯤ ꯅꯨꯃꯤꯠꯇ ꯏꯃꯧꯅ ꯊꯣꯡꯂꯤ ꯂꯥꯡꯂꯤꯕ ꯃꯊꯦꯜ ꯂꯨꯀꯣꯏꯁꯤꯡꯁꯦ ꯆꯥꯗꯅ ꯅꯪ ꯈꯣꯡꯀꯥꯞ ꯑꯃꯠꯇ ꯊꯥꯡꯗꯣꯛꯇꯨꯅ ꯆꯠꯄ ꯌꯥꯔꯣꯏ. ꯊꯣꯛꯈꯤꯕ ꯌꯥꯔꯣꯏ. ꯏꯃꯥꯕꯨ ꯋꯥ ꯌꯥꯝꯅ ꯉꯥꯡꯅꯍꯟꯒꯅꯨ. ꯅꯪ ꯑꯉꯥꯡ ꯅꯠꯇ꯭ꯔꯕꯅꯤ. ꯋꯥꯈꯜ ꯈꯟꯊꯕ ꯉꯝꯂꯕꯅꯤ. ꯒ꯭ꯌꯥꯟ ꯇꯥꯎ. ꯏꯟꯗꯨ ꯃꯥꯗꯤ ꯋꯥꯍꯩ ꯈꯔꯁꯤꯡꯗꯣ ꯍꯥꯏꯔꯝꯂ ꯃꯇꯨꯡ ꯇꯞꯅ ꯃꯁꯥꯒꯤ ꯀꯥꯗꯨꯗꯒꯤ ꯊꯣꯛꯈ꯭ꯔꯒ ꯆꯠꯈ꯭ꯔꯦ. ꯄꯨꯝꯍꯦꯟꯕ ꯃꯥꯗꯤ ꯑꯗꯨꯃꯛ ꯁꯣꯐꯥꯗꯨꯗ ꯐꯝꯅ ꯁꯣꯏꯔꯣꯟꯒꯨꯝ ꯇꯨꯃꯤꯟꯅ ꯁꯣꯜꯂꯛꯂꯝꯃꯤ ꯃꯊꯟꯅꯇ. ꯀꯔꯤꯅꯣ ꯑꯩꯒꯤ ꯏꯃꯥꯅ ꯑꯩꯉꯣꯟꯗ ꯍꯥꯏꯔꯤꯕ ꯋꯥꯐꯝ ꯃꯌꯥꯝꯗꯣ? ꯀꯔꯤꯅꯣ? ꯂꯨꯁꯤ ꯃꯥꯒꯤ ꯑꯔꯣꯟꯕ ꯋꯥꯔꯤ, ꯑꯔꯣꯟꯕ ꯂꯣꯟꯆꯠꯁꯤꯅ ꯀꯔꯤ? ꯑꯁꯤꯅ ꯀꯔꯤ ꯑꯣꯏꯔꯝꯒꯗꯧꯔꯤꯕ? ꯅꯠꯇꯦ, ꯌꯥꯔꯣꯏ. ꯂꯨꯁꯤ ꯃꯥꯅ ꯑꯩꯉꯣꯟꯗ ꯃꯤꯅꯝꯈꯤꯗꯦ. ꯃꯥꯅ ꯑꯩꯉꯣꯟꯗ ꯃꯤꯅꯝꯈꯤꯕ ꯂꯩꯇꯦ. ꯑꯔꯣꯟꯕ ꯊꯝꯕ ꯀꯔꯤꯁꯨ ꯂꯩꯇꯦ. ꯑꯣꯏꯗꯕꯅꯤ. ꯑꯩꯒꯤ ꯏꯃꯥꯅ ꯍꯥꯏꯔꯤꯕꯁꯤꯡꯗꯣ ꯑꯣꯏꯗꯕꯅꯤ. ꯑꯩꯒꯤ ꯂꯨꯁꯤꯅ ꯑꯔꯣꯟꯕ ꯂꯣꯟꯆꯠ ꯆꯠꯈꯤꯕ ꯁꯨꯛꯂꯩ ꯂꯩꯇꯦ. ꯏꯟꯗꯨꯅ ꯍꯥꯏꯔꯝꯕ ꯋꯥꯍꯩ ꯑꯗꯨꯅ ꯄꯨꯝꯍꯦꯟꯕꯒꯤ ꯃꯀꯣꯛ ꯑꯗꯨꯗ ꯌꯥꯝ ꯇꯝꯊꯤꯕ ꯁꯥꯊꯤꯕ ꯋꯥꯍꯪ ꯃꯌꯥꯝ ꯑꯃ ꯃꯊꯟꯅꯇ ꯃꯗꯣꯝꯅꯇ ꯊꯣꯔꯛꯂꯔꯤ. ꯍꯟꯖꯤꯟ ꯍꯟꯖꯤꯟ ꯋꯥꯍꯪ ꯇꯧꯖꯔꯕꯁꯨ ꯄꯥꯎꯈꯨꯝ ꯀꯧꯕ ꯃꯍꯥꯛꯇꯨꯗꯤ ꯐꯪꯕ ꯀꯧꯕ ꯂꯩꯈꯤꯗ꯭ꯔꯦ. ꯑꯗꯨꯕꯨ ꯄꯨꯝꯍꯦꯟꯕ ꯃꯥꯒꯤ ꯊꯃꯣꯏꯗꯨꯗꯤ ꯁꯥꯊꯤꯅ ꯁꯣꯟꯊꯔꯦ. ꯋꯥꯈꯜ ꯂꯩꯇꯥꯗ꯭ꯔꯦ. ꯑꯗꯨꯒ ꯃꯥꯒꯤ ꯌꯦꯛꯅꯕꯤ ꯑꯣꯏꯔꯤꯕꯤ ꯃꯤꯊꯤꯟꯒꯥꯏ ꯅꯨꯄꯤ ꯑꯗꯨꯗꯅ ꯍꯦꯟꯅ ꯄꯨꯛꯅꯤꯡꯅ ꯌꯦꯛꯄ ꯍꯦꯜꯂꯛꯄꯒꯨꯝ ꯇꯧꯔꯛꯏ. ꯏꯪꯅ ꯂꯩꯖꯔꯝꯕ ꯑꯩꯒꯤ ꯄꯨꯟꯁꯤꯁꯦ ꯅꯪꯅ ꯃꯤꯊꯤꯟꯒꯥꯏ ꯅꯨꯄꯤ ꯅꯪꯅ ꯃꯔꯝ ꯑꯣꯏꯔꯒ ꯑꯩꯕꯨ ꯃꯊꯣꯡ ꯃꯔꯝ ꯈꯪꯗꯕ ꯏꯄꯥꯛ ꯑꯃꯗ ꯆꯤꯡꯊꯗꯨꯅ ꯏꯔꯥꯛ ꯅꯍꯟꯕꯤꯒꯗꯧꯔꯦ. ꯑꯗꯨꯕꯨ ꯅꯪꯅ ꯑꯩꯁꯦ ꯏꯄꯥꯛꯇꯨꯗ ꯆꯤꯡꯊꯗꯨꯅꯁꯨ ꯑꯩꯗꯤ ꯅꯪꯒꯤ ꯏꯄꯥꯛꯁꯤꯗ ꯏꯔꯥꯛꯅꯗꯨꯅ ꯁꯤꯔꯣꯏ. ꯑꯩ ꯁꯤꯕꯒꯤ ꯃꯍꯨꯠ ꯅꯪꯕꯨ ꯑꯣꯏꯅ ꯏꯄꯥꯛ ꯑꯗꯨꯗ ꯅꯝꯁꯤꯜꯂꯒ ꯍꯥꯠꯄ ꯇꯥꯔꯦ. ꯑꯩꯅ ꯅꯪ ꯑꯣꯏꯅ ꯍꯥꯠꯂꯝꯕ ꯇꯥꯔꯦ. ꯅꯪꯅ ꯃꯔꯝ ꯑꯣꯏꯔꯒ ꯑꯩꯒꯤ ꯄꯨꯟꯁꯤꯁꯤꯅ ꯀꯥꯡꯈꯣꯡ ꯆꯥꯏꯕꯅꯤ. ꯂꯨꯁꯤ ꯃꯥꯅ ꯏꯅꯥꯛꯇꯒꯤꯁꯨ ꯂꯥꯛꯈꯤꯕꯅꯤ. ꯈꯨꯗꯤꯡꯃꯛꯁꯤꯒꯤ ꯍꯧꯔꯛꯐꯝꯗꯤ ꯅꯪꯅ ꯃꯤꯊꯤꯟꯒꯥꯏ ꯇꯧꯉꯝꯕꯤ ꯅꯪꯅ. ꯄꯨꯝꯍꯦꯟꯕꯒꯤ ꯋꯥꯈꯜ ꯑꯗꯨꯅ ꯇꯥꯏꯅꯐꯝ ꯈꯪꯂꯛꯃꯟꯗ꯭ꯔꯗꯨꯅ ꯃꯔꯥꯜ ꯂꯩꯖꯗ꯭ꯔꯕꯤ ꯃꯅꯥꯛꯇ ꯅꯨꯡꯁꯤꯕꯤ ꯈ꯭ꯌꯥꯅꯤꯖꯔꯤꯕꯤ ꯇꯣꯜꯂꯕꯤ ꯅꯨꯄꯤ ꯃꯉꯣꯟꯗ ꯑꯣꯏꯅ ꯇꯥꯏꯁꯤꯟꯕꯤꯈ꯭ꯔꯦ. ꯑꯁꯥꯎꯕ ꯄꯨꯝꯕ ꯅꯨꯄꯤ ꯃꯥꯒꯤ ꯃꯊꯛꯇ ꯂꯣꯏꯅ ꯍꯩꯊꯔꯛꯇꯨꯅ ꯈꯨꯗꯤꯡꯃꯛ ꯃꯍꯥꯛꯅꯅꯤ, ꯇꯧꯉꯝꯕꯤ ꯃꯥꯅꯅꯤ ꯍꯥꯏꯅ ꯃꯔꯥꯜ ꯁꯤꯕꯤꯔꯛꯂꯤ. ꯂꯧꯁꯤꯟꯖꯕ ꯇꯥꯔꯤꯕ꯭ꯔꯥ ꯁꯤꯕꯤꯔꯛꯂꯤꯕ ꯃꯔꯥꯜꯁꯤꯡ ꯑꯗꯨ? ꯑꯣꯏꯔꯗ꯭ꯔꯥ ꯑꯔꯥꯟꯕ ꯅꯨꯡꯁꯤꯖꯔꯨꯕꯤ ꯃꯍꯥꯛꯅ, ꯅꯨꯡꯁꯤꯕꯒꯤꯗꯃꯛ ꯇꯧꯉꯝꯕꯤ ꯑꯣꯏꯔꯨꯕꯤ ꯃꯍꯥꯛꯅ ꯑꯗꯨꯃꯛ?